ꯑꯩꯈꯣꯏꯒꯤ ꯇꯥꯏꯕꯪꯄꯥꯜ ꯑꯁꯤꯗ ꯅꯨꯄꯤ ꯑꯃꯁꯨꯡ ꯅꯨꯄꯥꯗ ꯊꯃꯣꯏ ꯁꯦꯡꯅ ꯅꯨꯡꯁꯤꯕꯁꯤ ꯃꯇꯧ ꯀꯔꯝꯅ ꯈꯪꯒꯅꯤ ꯍꯥꯏꯕꯗ ꯅꯨꯄꯤ ꯑꯃꯅ ꯅꯨꯄꯥ ꯑꯃꯕꯨ ꯊꯃꯣꯏ ꯁꯦꯡꯅ ꯅꯨꯡꯁꯤꯖꯔꯕ ꯅꯨꯄꯥ ꯑꯗꯨꯗ ꯃꯥ ꯀꯩꯗꯧꯅꯨꯡꯗ ꯑꯀꯤꯕ ꯂꯩꯔꯣꯏ ꯀꯤꯔꯣꯏꯕ ꯑꯗꯨꯒ ꯅꯨꯄꯥ ꯑꯃꯅ ꯅꯨꯄꯤ ꯑꯃꯕꯨ ꯊꯃꯣꯏ ꯁꯦꯡꯅ ꯅꯨꯡꯁꯤꯖꯔꯕ ꯅꯨꯄꯥ ꯑꯗꯨꯅ ꯅꯨꯄꯤ ꯑꯗꯨꯕꯨ ꯃꯇꯝ ꯄꯨꯝꯕꯗ ꯈꯧꯔꯗꯨꯅ ꯀꯤꯗꯨꯅ ꯑꯗꯨꯝ ꯆꯠꯀꯅꯤꯕ ꯀꯔꯤꯒꯨꯝꯕ ꯃꯇꯝꯗ ꯅꯪ ꯑꯃꯁꯨꯡ ꯅꯪꯒꯤ ꯅꯨꯄꯥꯒ ꯅꯨꯡꯉꯥꯏꯅꯗ꯭ꯔꯕ ꯌꯥꯅꯗ꯭ꯔꯕ ꯅꯪꯅ ꯉꯥꯡꯕ ꯅꯪꯒꯤ ꯅꯨꯄꯥꯅ ꯇꯥꯗ꯭ꯔꯕ ꯑꯗꯨꯒ ꯃꯥꯅ ꯉꯥꯡꯕ ꯅꯪꯅ ꯇꯥꯗ꯭ꯔꯕ ꯑꯩꯈꯣꯏꯒꯤ ꯂꯨꯍꯣꯡ ꯈꯣꯡꯗꯣꯡꯂꯕ ꯃꯤꯑꯣꯏꯕ ꯑꯅꯤꯈꯛꯀꯤ ꯃꯅꯥꯛꯇ ꯆꯠꯂꯒ ꯃꯁꯤꯒꯤ ꯋꯥꯍꯪ ꯑꯁꯤ ꯍꯪꯕ ꯌꯥꯝꯅ ꯁꯤꯔꯤꯌꯁ ꯑꯣꯏꯅ ꯍꯪꯉꯨꯕ ꯑꯩꯒꯤ ꯌꯨꯝꯗ ꯑꯩꯒꯤ ꯅꯨꯄꯥꯒ ꯑꯩꯒ ꯌꯥꯝ ꯊꯤꯅ ꯌꯥꯅꯗꯦ ꯑꯩꯅ ꯉꯥꯡꯕ ꯃꯥꯅ ꯇꯥꯗꯦ ꯃꯥꯅꯉꯥꯡꯕ ꯑꯩꯅ ꯇꯥꯗꯦ ꯍꯥꯏꯗꯨꯅ ꯌꯦꯡꯉꯨꯕ ꯃꯇꯝ ꯑꯗꯨꯗ ꯃꯤꯑꯣꯏꯕ ꯈꯨꯗꯤꯡꯃꯛꯅ ꯀꯔꯤ ꯈꯨꯝꯂꯛꯀꯅꯤ ꯍꯥꯏꯕꯗ ꯅꯈꯣꯏꯒꯤꯗꯤ ꯇꯥꯕꯨ ꯇꯥꯔꯤ ꯉꯥꯡꯅ ꯁꯛꯅꯕ ꯌꯥꯕꯨ ꯌꯥꯕꯤꯔꯤ ꯑꯩꯈꯣꯏꯒꯤꯗꯤ ꯁꯨꯡꯇꯥ ꯇꯥꯗꯦ ꯍꯥꯏꯒꯅꯦꯕ ꯃꯇꯝ ꯄꯨꯝꯕꯗ ꯑꯩꯈꯣꯏ ꯃꯤꯑꯣꯏꯕꯁꯦ ꯃꯤꯒꯤ ꯌꯨꯝꯗ ꯃꯈꯣꯏꯗꯤ ꯌꯥꯝꯅ ꯅꯨꯡꯉꯥꯏꯅ ꯂꯩꯈ꯭ꯔꯦ ꯃꯈꯣꯏꯗꯤ ꯌꯥꯝꯅ ꯅꯨꯡꯁꯤ ꯆꯥꯅ ꯂꯩꯈ꯭ꯔꯦ ꯃꯁꯤꯒꯤ ꯋꯥꯈꯜꯂꯣꯟꯁꯤꯗ ꯈꯜꯂꯤꯕ ꯑꯩꯈꯣꯏ ꯇꯥꯏꯕꯪ ꯃꯤꯑꯣꯏꯕꯁꯦ ꯑꯗꯨꯝ ꯁꯥꯔꯀꯜ ꯑꯣꯏꯅ ꯃꯇꯧ ꯑꯁꯨꯝꯅ ꯑꯗꯨꯝ ꯉꯥꯎꯗꯨꯅ ꯂꯩꯔꯦꯕ ꯑꯩꯈꯣꯏꯒꯤ ꯃꯅꯨꯡꯗ ꯂꯩꯔꯤꯕ ꯅꯨꯡꯁꯤꯕ ꯃꯁꯤꯗꯤ ꯑꯩꯈꯣꯏ ꯁꯨꯡꯎ ꯎꯗꯦꯕ ꯃꯤꯑꯣꯏꯕ ꯑꯇꯣꯞꯄꯁꯤꯡꯒ ꯆꯥꯡꯗꯝꯅꯒꯅꯤꯕ ꯃꯇꯝ ꯄꯨꯝꯕꯗ ꯃꯁꯤ ꯑꯩꯈꯣꯏ ꯌꯥꯝ ꯊꯤꯅ ꯈꯟꯊꯅꯤꯡꯉꯥꯏ ꯑꯣꯏ ꯃꯁꯤ ꯑꯩꯈꯣꯏ ꯌꯥꯝ ꯊꯤꯅ ꯀꯔꯦꯛꯁꯟ ꯇꯧꯅꯤꯡꯉꯥꯏ ꯑꯣꯏꯕ ꯑꯩꯈꯣꯏ ꯇꯥꯏꯕꯪꯄꯥꯜ ꯑꯁꯤꯗ ꯄꯨꯟꯁꯤ ꯑꯁꯤꯗꯀꯣ ꯑꯩꯈꯣꯏꯒꯤ ꯆꯥꯛ ꯆꯥꯔꯤꯕ ꯑꯁꯤꯗ ꯑꯩꯈꯣꯏꯒꯤ ꯍꯨ ꯆꯥꯁꯟꯒꯅꯤꯁꯨ ꯈꯜꯂꯁꯦꯕ ꯃꯁꯤꯒꯤꯁꯨ ꯍꯤꯗꯥꯛ ꯂꯩꯕ ꯍꯨꯏꯅ ꯅꯉꯣꯟꯗ ꯆꯤꯛꯂꯦ ꯃꯁꯤꯒꯤꯁꯨ ꯍꯤꯗꯥꯛ ꯂꯩ ꯂꯤꯟꯅ ꯅꯉꯣꯟꯗ ꯆꯤꯛꯂꯦ ꯃꯁꯤꯒꯤꯁꯨ ꯍꯤꯗꯥꯛ ꯂꯩꯕ ꯈ꯭ꯋꯥꯏꯗꯒꯤ ꯍꯤꯗꯥꯛ ꯂꯩꯇ꯭ꯔꯤꯕꯁꯤ ꯀꯔꯤꯅꯣ ꯍꯥꯏꯕꯗ ꯀꯔꯤꯒꯨꯝꯕ ꯃꯇꯝꯗ ꯅꯪꯒꯤ ꯅꯥꯀꯣꯡꯗ ꯀꯅꯥꯒꯨꯝꯕ ꯑꯃꯅ ꯂꯥꯛꯂꯒ ꯍꯨꯒꯨꯝꯂꯕ ꯋꯥꯍꯩ ꯋꯥꯇꯥ ꯍꯥꯏꯖꯜꯂꯝꯂꯕ ꯃꯗꯨ ꯀꯣꯛꯅꯤꯡꯉꯥꯏꯒꯤ ꯍꯤꯗꯥꯛ ꯇꯥꯏꯕꯪꯄꯥꯜ ꯑꯁꯤꯗ ꯂꯩꯇꯦꯕ ꯃꯔꯝ ꯑꯁꯤꯅ ꯃꯇꯝ ꯄꯨꯝꯕꯗ ꯀꯅꯥꯒꯨꯝꯕ ꯑꯃꯅ ꯂꯥꯛꯑꯒ ꯅꯉꯣꯟꯗ ꯑꯩꯈꯣꯏꯒꯤ ꯏꯃꯨꯡ ꯃꯅꯨꯡꯒꯤꯕꯨ ꯈꯪꯗꯦ ꯅꯪꯒꯤ ꯐꯦꯃꯤꯂꯤꯒꯤ ꯃꯔꯝꯗꯕꯨ ꯈꯪꯗꯦ ꯑꯩꯈꯣꯏꯒꯤ ꯏꯃꯨꯡ ꯃꯅꯨꯡ ꯀꯥꯏꯍꯟꯒꯗꯕ ꯍꯨꯒꯨꯝꯂꯕ ꯋꯥꯍꯩ ꯋꯥꯇꯥ ꯍꯥꯏꯔꯕ ꯃꯇꯝ ꯑꯗꯨꯗ ꯐꯖꯅ ꯈꯟꯊꯧꯕ ꯈꯟꯊꯗꯕꯤꯗ ꯀꯩꯗꯧꯅꯨꯡꯗ ꯑꯩꯈꯣꯏꯒꯤ ꯈꯣꯡꯊꯥꯡ ꯊꯥꯡꯒꯅꯨꯕ ꯃꯗꯨꯗꯩꯗꯨꯗ ꯅꯪꯅ ꯊꯥꯖꯔꯗꯨꯅ ꯍꯦꯛ ꯈꯣꯡꯊꯥꯡ ꯊꯥꯡꯂꯨꯔꯕ ꯃꯇꯝ ꯄꯨꯝꯕꯗ ꯅꯪ ꯑꯁꯣꯏꯕ ꯇꯥꯒꯅꯤꯕ ꯃꯗꯨꯗꯒꯤ ꯊꯣꯛꯂꯛꯀꯗꯕ ꯋꯥꯀꯥꯏ ꯃꯗꯨꯗꯒꯤ ꯊꯣꯛꯂꯛꯀꯗꯕ ꯄ꯭ꯔꯣꯕ꯭ꯂꯦꯝ ꯃꯌꯥꯝꯁꯤꯡꯗꯣ ꯃꯗꯨꯏꯗꯣ ꯅꯪ ꯍꯦꯟꯗꯜ ꯇꯧꯕ ꯉꯝꯂꯣꯏꯕ ꯇꯥꯏꯕꯪꯄꯥꯜ ꯑꯁꯤꯗ ꯑꯩꯈꯣꯏꯒꯤ ꯍꯨꯏꯅ ꯆꯤꯛꯄꯒꯤ ꯍꯤꯗꯥꯛ ꯂꯩ ꯆꯥꯛꯇ ꯍꯨ ꯇꯣꯠꯂꯦ ꯃꯗꯨꯒꯤ ꯍꯤꯗꯥꯛ ꯂꯩ ꯂꯤꯟꯅ ꯆꯤꯛꯂꯦ ꯃꯗꯨꯒꯤ ꯍꯤꯗꯥꯛ ꯂꯩ ꯀꯅꯥꯒꯨꯝꯕ ꯑꯃꯅ ꯅꯪꯒꯤ ꯅꯥꯀꯣꯡꯗ ꯍꯨꯒꯨꯝꯂꯕ ꯋꯥꯍꯩ ꯍꯥꯏꯖꯜꯂꯝꯂꯕ ꯃꯗු ꯅꯪꯅ ꯊꯥꯖꯔꯨꯔꯕ ꯃꯗꯨꯒꯤ ꯍꯤꯗꯥꯛ ꯇꯥꯏꯕꯪꯄꯥꯜ ꯑꯁꯤꯗ ꯁꯨꯡꯂꯩ ꯂꯩꯔꯣꯏꯕ So guys, thank you so much. Ngasigi wari ase khajiktam oirasu nungaibiba phawbiragadi miyamna nungsibiduna dasana aigi channel ase subscribe tobo kawirangonu subscribe ki button aduna koigi oina di free oibani na koigi subscribe amamna dasana aigi puchi da ohomba kya ama pubirakani loina na lakadaba matam dasu masigumba phajaba nungsi wari kya ama puduna lakpa ngamba oijage thengnarase aigi mathangi video da matam adu phawgi damakta kainarase bye bye